ꯃꯐꯝꯁꯦ ꯑꯣꯟꯊꯣꯛꯅ ꯅꯤꯡꯊꯤꯖꯔꯦꯗ ꯅꯨꯃꯤꯗꯥꯡ ꯋꯥꯏꯔꯝꯅ ꯆꯪꯉꯛꯄꯁꯤꯗ ꯑꯩꯈꯣꯏꯒꯤ ꯑꯣꯖꯥ ꯁꯣꯝꯗ ꯂꯩꯔꯦ ꯍꯥ ꯃꯃꯤꯡ ꯄꯟꯗ꯭ꯔꯁꯨ ꯑꯗꯨꯝ ꯃꯌꯥꯝꯅ ꯁꯛ ꯈꯪꯅꯔꯕꯅꯤ ꯑꯩꯒꯤ ꯁꯣꯝꯗ ꯂꯩꯔꯦ ꯑꯣꯖꯥ ꯔꯨꯛꯀꯤ ꯉꯥꯏꯍꯥꯛ ꯑꯋꯥ ꯄꯣꯊꯥꯕ ꯑꯣꯏꯅ ꯑꯩꯈꯣꯏ ꯂꯥ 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 La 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 Lam dam tam ho rabi pamubi Nang buning sing du na ta leire Mit yeng gi wang mada lai krasuna hatna Nang na ibang na lep li boy maningi Kravasu